ꯁꯦ ꯅꯍꯥꯟꯒꯤ ꯅꯪꯒꯤ ꯐꯨꯔꯤꯠ ꯆꯥꯗꯕꯒꯤ ꯁꯥꯏꯖ ꯆꯦꯟꯖ ꯇꯧꯕꯗꯣ ꯌꯧꯔꯛꯑꯦ, ꯌꯦꯡꯉꯣ꯫ ꯆꯥꯕ꯭ꯔꯥ ꯌꯦꯡꯉꯣꯅꯦ꯫ ꯃꯈꯥꯏꯗꯣ ꯆꯤꯡꯊꯣꯛꯑꯣ꯫ ꯆꯥꯅꯤ꯫ ꯑꯗꯨꯅ ꯇꯤꯡꯊꯣꯛꯑꯒ ꯌꯦꯡꯉꯣꯕ ꯑꯩꯁꯦ꯫ ꯐꯖꯗꯦ, ꯐꯖꯗꯦ꯫ ꯕ꯭ꯔꯥꯅꯦ꯫ ꯆꯦꯟꯕ꯫ ꯍꯥꯡꯊꯣꯛꯄꯩꯗꯤ ꯌꯥꯝꯅ ꯑꯦꯛꯁꯄꯥꯔꯠ ꯑꯣꯏꯈ꯭ꯔꯦ ꯃꯥ, ꯊꯨꯞꯄꯒ꯫ ꯑꯩꯈꯣꯏ ꯇꯥꯃꯣꯗꯤ ꯐꯤ ꯊꯨꯞꯄ ꯌꯥꯝ ꯍꯩꯕꯅꯦ꯫ ꯗꯨꯀꯥꯟ ꯌꯥꯎꯔꯛꯄ ꯇꯥꯃꯣꯅ? ꯍꯥ? ꯆꯥꯅꯤ, ꯆꯥꯅꯤ꯫ ꯍꯥꯏꯐꯦꯠꯇꯪꯗꯤ ꯂꯤꯠꯂ ꯌꯦꯡꯉꯨꯗꯅ꯫ ꯌꯥꯝ ꯄꯥꯝꯗ꯭ꯔꯕꯣ? ꯄꯥꯝꯃꯤ꯫ Okay, okay, okay. ꯑꯗꯨ ꯂꯣꯏꯔꯒ ꯀꯩꯅꯣꯝꯁꯨ ꯋꯥꯠꯂꯤ꯫ ꯋꯥ, ꯐꯖꯔꯦ, ꯐꯖꯔꯦ꯫ ꯋꯥꯎ, ꯌꯣ ꯇꯥꯔꯦ꯫ ꯌꯥꯝ ꯂꯦꯝꯃꯦ, ꯌꯥꯝ ꯁ꯭ꯃꯥꯔꯠ ꯑꯣꯏꯌꯦ꯫ ꯌꯥꯗꯦ꯫ ꯂꯤꯠꯂꯒ ꯆꯠꯄ ꯌꯥꯔꯣꯏ꯫ ꯁꯣꯝꯗ ꯈꯔ ꯆꯠꯊꯣꯔꯛꯑꯣ꯫ ꯎꯗ꯭ꯔꯦ꯫ ꯐꯖꯔꯦ꯫ ꯌꯥꯔꯦ, ꯌꯥꯔꯦ, ꯐꯖꯔꯦ꯫ ꯑꯗꯣ ꯑꯩꯅ ꯃꯅꯤꯡꯗ ꯄꯥꯏꯁꯦ ꯀꯩ ꯃꯥꯟꯒꯦ ꯍꯥꯏꯔꯣ? ꯈꯪꯗꯦ꯫ ꯍꯥꯏꯔꯛꯑꯣ꯫ ꯈꯪꯗꯦ ꯍꯥꯏꯕ꯫ ꯅꯪ ꯁꯨꯝ ꯃꯥꯟꯕ ꯑꯃ ꯍꯥꯏꯔꯛꯑꯣꯕ꯫ ꯑꯩ ꯈꯪꯗꯦ꯫ ꯇꯧꯔꯤ ꯌꯦꯡꯉꯨ꯫ ꯕꯦꯒ꯫ ꯕꯦꯒꯇꯤ ꯅꯍꯥꯟ ꯄꯤꯈ꯭ꯔꯦ ꯑꯗꯨꯗꯤ꯫ ꯘꯔꯤ꯫ ꯘꯔꯤ꯫ ꯈꯪꯗꯦ꯫ ꯘꯔꯤꯒꯨꯝꯕ ꯃꯥꯜꯂꯦ꯫ ꯑꯗꯨꯅ ꯑꯃꯨꯛ ꯊꯥꯗꯠꯂꯣ꯫ ꯅꯪꯅ ꯄꯤꯕ ꯘꯔꯤꯁꯦ ꯑꯩ ꯁꯤꯔꯣꯏ ꯀꯥꯏꯅ꯫ ꯀꯛꯇ ꯌꯥꯔꯔꯣꯏ ꯃꯔꯨ ꯃꯔꯨ꯫ ꯌꯦꯡꯒꯦ꯫ ꯐꯖꯕ ꯌꯦꯡꯒꯦ꯫ ꯁꯣꯝꯗ ꯃꯉꯥꯜꯗ ꯑꯣꯟꯁꯤꯜꯂꯣ꯫ ꯐꯖꯔꯦ, ꯐꯖꯔꯦ꯫ ꯍꯣꯏ, ꯌꯥꯔꯦ, ꯃꯔꯨ ꯃꯔꯨ ꯀꯛꯍꯜꯂꯣ꯫ ꯃꯌꯥꯝ ꯁꯦꯝꯄꯨꯗ ꯄꯩꯁꯥ ꯊꯥꯗꯒꯦ꯫ ꯁꯤꯒꯤ ꯁꯦꯝꯄꯨꯁꯦ ꯍꯦꯛ ꯊꯟꯗ꯭ꯔꯤꯐꯥꯎꯅꯦ ꯁꯨꯡ ꯀꯥꯏ ꯀꯥꯏꯔꯣꯏꯗ꯭ꯔꯤꯅꯦ꯫ ꯁꯤꯁꯦ ꯑꯩꯒꯤ ꯀꯥꯔ ꯂꯩꯅꯕ ꯇꯨꯡꯁꯤꯜꯂꯤꯅꯦ꯫ ꯐꯥꯒꯤ ꯇꯧꯕꯅꯤꯗ ꯃꯌꯥꯝ꯫ ꯁꯨꯝ ꯑꯁꯥ ꯑꯃꯒ ꯂꯣꯏꯅꯅ ꯇꯨꯡꯁꯤꯟꯖꯩꯅꯦ꯫ ꯁꯤꯒꯤ ꯀꯩꯅꯣꯁꯦ, ꯁꯦꯝꯄꯨꯁꯦ ꯂꯩꯕ ꯃꯇꯝꯗꯅꯦ, ꯑꯩꯅ ꯀꯩꯅꯣꯗ ꯈꯤꯇꯪ ꯆꯥꯎꯕ ꯑꯝꯇꯪ ꯄꯤꯕꯤꯌꯣꯅ ꯍꯥꯏꯔꯨꯏꯕꯀꯣ, ꯁꯤ ꯌꯣꯟꯕ ꯀꯩꯅꯣꯗꯨꯗ, ꯏꯅꯦꯗꯨꯗ꯫ ꯏꯅꯦꯗꯨꯅꯅꯦ, ꯏꯅꯦꯗꯨꯅ ꯁꯨꯃꯥꯏꯅ ꯍꯥꯏꯔꯛꯈꯤꯑꯕꯀꯣ, "ꯏꯕꯦꯝꯃ, ꯁꯤꯐꯧ ꯊꯜꯍꯟꯕ ꯉꯝꯃꯣꯏ ꯅꯣꯏ ꯀꯩꯁꯨ" ꯀꯥꯏꯅ ꯇꯧꯔꯛꯑꯦꯕꯀꯣ꯫ ꯑꯗꯣ ꯏꯅꯦꯗꯨꯗ ꯑꯩ ꯆꯦꯂꯦꯟꯖ ꯇꯧꯔꯤꯅꯦꯕꯀꯣ, ꯁꯤꯒꯤ ꯁꯦꯝꯄꯨꯁꯦ꯫ ꯁꯤꯁꯦ ꯑꯃꯨꯛꯇꯪ ꯊꯜꯍꯜꯂꯀꯥꯟꯗ ꯁꯦꯝꯄꯨꯁꯦ ꯀꯥꯏꯕ ꯁꯤꯅꯦꯕ ꯑꯩꯅ ꯑꯦꯝ ꯇꯧꯖꯔꯤꯁꯦꯀꯣ꯫ ꯁꯤꯒꯤ ꯁꯦꯝꯄꯨꯁꯦ ꯏꯅꯦꯗꯨꯗ ꯆꯦꯂꯦꯟꯖ ꯇꯧꯔꯀꯥꯟꯗꯅꯦꯕ, ꯍꯥꯏꯗꯤ ꯑꯩꯅ ꯁꯥꯎꯅꯤꯡꯉꯨꯕꯒꯤ ꯀꯩꯅꯣ ꯇꯧꯔꯨꯕꯒꯤ ꯑꯗꯨꯒꯤ ꯀꯩꯅꯣ ꯅꯠꯇꯦꯕ, ꯏꯅꯦꯗꯨꯒꯤ ꯋꯥꯍꯩꯗꯨꯅ ꯑꯩꯉꯣꯟꯗ ꯍꯦꯟꯅ ꯊꯧꯅꯥ ꯍꯥꯞꯄꯤꯕꯗꯣ ꯑꯗꯨꯗꯨꯅꯦꯕꯀꯣ꯫ ꯑꯗꯨꯅ ꯏꯅꯦꯗꯨꯅ ꯊꯧꯅꯥ ꯍꯥꯞꯄꯤꯕꯒꯤꯅꯦ ꯉꯁꯤ ꯁꯦꯝꯄꯨꯁꯦ ꯀꯥꯏꯗꯅ ꯑꯩꯅ ꯄꯩꯁꯥꯁꯦ ꯇꯨꯡꯁꯤꯟꯕ ꯉꯝꯖꯔꯤꯁꯦꯀꯣ꯫ ꯑꯗꯣ ꯁꯤꯁꯦ ꯊꯟꯗ꯭ꯔꯤꯐꯧ ꯁꯨꯡꯀꯥꯏ ꯀꯥꯏꯊꯣꯛꯑꯣꯏꯀꯣ ꯃꯌꯥꯝ꯫ ꯃꯌꯥꯝ, ꯉꯁꯤꯗꯤ ꯆꯦꯡꯒꯨꯝꯒ ꯉꯥꯒ ꯊꯣꯡꯒꯦ꯫ ꯆꯦꯡꯒꯨꯝꯁꯦ ꯏꯁꯤꯡꯗ ꯍꯥꯟꯅ ꯇꯤꯡꯉ ꯊꯝꯒꯦ, ꯃꯥꯏ ꯂꯩꯈꯣꯝ ꯀꯩꯀꯥꯁꯦ ꯀꯣꯛꯅꯕ꯫ ꯑꯗꯣ ꯃꯌꯥꯝ ꯌꯦꯡꯉꯨꯅꯦ, ꯆꯦꯡꯒꯨꯝꯗꯣ ꯂꯨꯄꯥ 100ꯒꯤꯅꯤ ꯌꯦꯡꯉꯨꯅꯦ꯫ ꯌꯥꯝ ꯄꯤꯛꯇ꯭ꯔꯨꯒ ꯄꯤꯛꯑꯒ ꯌꯥꯝ ꯅꯨꯡꯁꯤꯌꯦ꯫ ꯑꯩꯈꯣꯏꯒꯤꯁꯨ ꯁꯤꯒ ꯆꯞ ꯃꯥꯟꯅꯕꯅꯦꯕꯀꯣ, ꯍꯟꯗꯛ ꯀꯩꯅꯣ ꯇꯧꯋꯦ, ꯐꯨꯛꯈꯤꯕꯗꯣ꯫ ꯑꯩꯈꯣꯏꯒꯤꯗꯤ ꯌꯥꯝ ꯍꯣꯡ ꯍꯣꯡ ꯌꯣꯟꯊꯣꯛꯈ꯭ꯔꯦ, ꯌꯥꯝ ꯄꯥꯝꯃꯨꯏ, ꯁꯨꯃꯥꯏꯅ ꯇꯥꯡꯅꯤ ꯈꯪꯗꯕꯅꯤꯅ꯫ ꯏꯁꯤꯡꯗ ꯇꯤꯡꯁꯤꯜꯂ ꯊꯝꯒꯦ, ꯃꯥꯏ ꯂꯩꯈꯣꯝꯁꯤꯡꯁꯦ ꯀꯣꯛꯅꯕ꯫ ꯉꯥꯒ ꯊꯣꯡꯗꯣꯛꯀꯦ꯫ ꯑꯩꯈꯣꯏ ꯇꯥꯃꯣꯗꯤ ꯆꯦꯡꯒꯨꯝꯁꯦ ꯌꯥꯝ ꯄꯥꯝꯃꯦ, ꯃꯥꯅ ꯂꯩꯔ ꯊꯝꯃꯝꯃꯤꯅꯦ꯫ ꯃꯌꯥꯝ, ꯁꯤꯁꯦ ꯑꯩꯈꯣꯏ ꯃꯃꯥꯡ ꯈꯣꯡꯕꯥꯟꯗꯩ ꯐꯥꯏꯅꯦ꯫ ꯁꯨꯃꯥꯏꯅ ꯅꯨꯡꯇꯤꯒꯤ ꯈꯔ ꯈꯔ ꯑꯗꯨꯝ ꯐꯥꯏꯌꯦꯕꯀꯣ꯫ ꯑꯗꯨꯅ ꯉꯥꯅꯝꯗꯤ ꯌꯥꯝ ꯇꯣꯏꯅ ꯆꯥꯔꯦ꯫ ꯑꯗꯣ ꯍꯣꯔꯦꯟ ꯑꯩꯈꯣꯏ ꯕꯥꯅ ꯈꯔ ꯑꯃꯒ ꯐꯥꯔꯛꯈꯤꯅꯤ, ꯑꯗꯨꯒ ꯉꯥꯅꯝ ꯇꯧꯔꯒ ꯆꯥꯗꯣꯏꯅꯦ꯫ ꯁꯤꯅꯤ꯫ ꯃꯌꯥꯝ, ꯉꯁꯤꯁꯦ ꯑꯩꯒꯤ ꯆꯦꯛꯑꯞ ꯇꯥꯏꯌꯦꯕꯀꯣ, ꯑꯗꯨꯒꯤ ꯆꯦꯛꯑꯞꯀꯤ ꯍꯣꯁꯄꯤꯇꯥꯜꯗ ꯂꯥꯛꯏꯅꯦ, ꯆꯠꯂꯤꯅꯦꯕꯀꯣ꯫ ꯑꯗꯣ ꯆꯥꯛ ꯂꯥꯝꯃꯦ, ꯆꯥ ꯒ꯭ꯂꯥꯁ ꯑꯃ ꯑꯝꯇ꯫ ꯀꯣꯐꯤ ꯅꯠꯇ꯭ꯔꯣ ꯁꯦ? ꯑꯩꯗꯤ ꯀꯣꯐꯤ ꯊꯛꯑꯔꯣꯏꯒꯦ꯫ ꯑꯗꯣ ꯑꯩꯗꯤ ꯀꯣꯐꯤ ꯊꯛꯄ ꯌꯥꯗꯦ, ꯀꯣꯐꯤꯗꯤ ꯊꯛꯑꯔꯣꯏꯒꯦ꯫ ꯑꯗꯣ ꯄꯔꯣꯊꯥ ꯑꯃꯃꯝꯇꯪ ꯆꯥꯈꯤꯁꯦꯅ ꯇꯥꯃꯣ ꯏꯕꯥꯅꯤ, ꯑꯩꯈꯣꯏ ꯏꯅꯦ ꯑꯃꯒꯤ, ꯑꯩꯈꯣꯏ ꯄꯔꯣꯊꯥ, ꯑꯩꯅ ꯍꯦꯛ ꯄꯔꯣꯊꯥ ꯆꯥꯐꯝꯗꯣ, ꯑꯗꯨꯗ ꯆꯪꯉꯛꯏꯅꯦ꯫ ꯑꯩꯈꯣꯏꯒꯤ ꯒꯥꯔꯤ ꯃꯈꯥ ꯂꯩꯀꯥꯏꯅꯤꯍꯦ꯫ ꯃꯈꯥ ꯂꯩꯀꯥꯏꯔꯣ? ꯒꯥꯔꯤ ꯃꯈꯥ ꯂꯩꯀꯥꯏꯒꯤ ꯑꯩꯈꯣꯏꯒꯤ ꯍꯣꯟꯗꯥꯒꯤ ꯁꯣꯔꯨꯝ ꯂꯩꯕꯗꯣ ꯅꯠꯇ꯭ꯔꯣ? ꯁꯣꯔꯨꯝ ꯂꯩꯕꯗꯨ ꯌꯧꯗ꯭ꯔꯤꯉꯩꯒꯤ ꯀꯩꯅꯣꯗ꯫ ꯑꯗꯨꯗ ꯄꯔꯣꯊꯥ ꯑꯃꯃꯝꯇ ꯆꯥꯈꯤꯒꯦꯅ ꯇꯥꯃꯣ ꯏꯕꯥꯅꯤ ꯆꯪꯉꯛꯏꯅꯦ, ꯆꯥꯛ ꯌꯥꯝ ꯂꯥꯝꯃꯕꯀꯣ꯫ ꯑꯗꯣ ꯍꯣꯁꯄꯤꯇꯥꯜꯗꯤ ꯌꯧꯗ꯭ꯔꯤ, ꯂꯝꯈꯥꯡꯗꯅꯦ ꯑꯩꯈꯣꯏꯅ ꯀꯩꯅꯣ ꯇꯧꯔꯤꯁꯦ꯫ ꯀꯣꯐꯤ ꯑꯅꯤꯁꯦ ꯅꯪ ꯊꯛꯆꯔꯣ, ꯏꯅꯣꯝꯆꯥꯅ ꯁꯤ ꯍꯥꯟꯅ ꯊꯛꯆꯜꯂꯣꯅ ꯄꯤꯔꯝꯃꯤꯅꯦ꯫ ꯌꯥꯔꯅꯤ꯫ ꯃꯌꯥꯝ ꯄꯔꯊꯥ ꯄꯨꯊꯣꯔꯛꯑꯦ꯫ ꯍꯣꯔꯦꯟ ꯈꯦꯆꯤ ꯆꯥꯕ ꯆꯪꯉꯛꯄ ꯌꯥꯔꯣꯏꯀꯣ? ꯆꯪꯉꯛꯀꯦ꯫ ꯁꯤꯗ ꯏꯟꯗꯣꯝꯆꯥꯏ ꯄꯔꯊꯥꯁꯦ ꯄꯥꯒ ꯌꯥꯝ ꯍꯥꯎꯕꯅꯦ ꯍꯥꯏꯕ꯫ ꯃꯥꯏ ꯆꯠꯅꯤꯁꯦ ꯌꯥꯝ ꯍꯥꯎꯋꯦꯕ ꯀꯣ꯫ ꯍꯟꯗꯛ ꯍꯦꯛꯄꯗ ꯍꯩ ꯌꯥꯎꯔꯤꯔꯣ? ꯁꯤꯜꯂꯤꯗꯣ ꯀꯩꯒꯤꯅꯣ? ꯆꯅꯝꯒ ꯀꯩꯅꯣꯒ, ꯇꯣꯃꯦꯇꯣꯒ꯫ ꯑꯗꯨ ꯀꯩꯅꯣꯗ? ꯃꯣꯏꯒꯤ ꯀꯩꯅꯣꯗꯣ, ꯀꯩ, ꯄꯥꯅꯤꯄꯨꯔꯤꯗꯣ꯫ ꯑꯗꯨ ꯆꯥꯕꯗ ꯁꯝꯅꯕꯅꯦꯕ꯫ ꯑꯗꯨ ꯆꯥꯕꯗ ꯀꯩꯗꯧꯔꯕ? ꯁꯝꯅꯕꯅꯦ ꯍꯥꯏꯕ꯫ ꯃꯨꯊꯠꯂꯣ, ꯆꯥꯔꯦ, ꯀꯩꯅꯣ꯫ ꯆꯥꯕ ꯌꯥꯝ ꯁꯣꯏꯒꯜꯂꯦꯕ ꯑꯗꯨꯅ ꯑꯩꯈꯣꯏꯗꯤ꯫ ꯇꯞꯅ ꯀꯧꯔꯛꯏ ꯇꯦꯗꯤ꯫ ꯁꯤꯗ ꯀꯥꯡ ꯆꯤꯡꯉꯤꯀꯣ꯫ ꯀꯥꯡ ꯆꯤꯡꯗꯔꯦ꯫ ꯈꯪꯗꯦ꯫ ꯈꯦꯆ꯭ꯔꯤ ꯆꯥꯕ ꯆꯪꯉꯛꯈꯣ, ꯆꯪꯉꯛꯈꯣ ꯍꯥꯏꯕꯗ ꯆꯪꯉꯛꯑꯕꯅꯦꯕ꯫ ꯏꯟꯗꯣꯝꯆꯥꯗꯤ? ꯍꯩꯃꯥ꯫ ꯀꯧꯊꯣꯔꯛꯀꯦ ꯉꯥꯏꯈꯣ꯫ ꯍꯣꯏ, ꯍꯣꯏ꯫ ꯃꯥꯡꯉꯤꯁꯨ ꯃꯥꯡꯈ꯭ꯔꯁꯅꯨ, ꯆꯪꯉꯨꯔꯅꯨ꯫ ꯃꯈꯥ ꯇꯥꯕ ꯃꯅꯨꯡꯗ ꯐꯝꯃꯣ ꯍꯥꯏꯔꯣ ꯑꯩꯁꯦ? ꯇꯥꯃꯣ, ꯑꯩ ꯁꯤ ꯐꯝꯒꯦ꯫ ꯏꯟꯗꯣꯝꯆꯥ, ꯃꯣꯃꯣꯁꯨ ꯍꯧꯕ꯭ꯔꯣ? ꯑꯣ꯫ ꯗꯣꯛꯇꯔ ꯆꯠꯄ ꯍꯥꯏꯔꯦꯗꯅ ꯏꯟꯗꯣꯝꯆꯥ, ꯀꯔꯤꯕꯨ ꯍꯥꯏꯔꯛꯇꯣꯏ? ꯄꯩꯁꯥ ꯂꯣꯏꯁꯜꯂꯒ ꯂꯥꯛꯏꯅꯦ꯫ ꯃꯌꯥꯝ, ꯑꯩ ꯉꯁꯥꯏ ꯄꯔꯊꯥ ꯆꯥꯕ ꯆꯪꯉꯤꯗꯅꯀꯣ, ꯑꯗꯣ ꯄꯔꯊꯥꯒꯤ ꯄꯩꯁꯥꯒ ꯑꯝꯇ ꯂꯧꯍꯧ ꯌꯥꯗꯕꯅꯦꯕ꯫ ꯏꯟꯗꯣꯝꯆꯥꯅ ꯍꯣꯔꯦꯟ ꯈꯦꯆ꯭ꯔꯤ ꯇꯧꯗꯣꯏꯅꯤ, ꯈꯦꯆ꯭ꯔꯤ ꯆꯥꯕ ꯆꯪꯉꯛꯈꯣ, ꯄꯩꯁꯥꯒ ꯑꯝꯇ ꯂꯧꯍꯧꯔꯣꯏꯅ ꯂꯧꯍꯧꯕ ꯑꯝꯇ ꯌꯥꯗ꯭ꯔꯦ꯫ ꯑꯗꯨꯒ ꯑꯩꯁꯦ ꯍꯧꯖꯤꯛ ꯏꯟꯗꯣꯝꯆꯥꯒꯤ ꯃꯅꯥꯛꯇ ꯑꯃꯨꯛ ꯈꯦꯆ꯭ꯔꯤ ꯆꯥꯕ ꯆꯪꯉꯛꯏꯅꯦ꯫ ꯉꯁꯤꯗꯤ ꯀꯥꯡꯂꯦꯟꯅꯤꯅꯀꯣ ꯃꯌꯥꯝ, ꯃꯤꯁꯤꯡꯁꯦ ꯈꯦꯆ꯭ꯔꯤꯒ ꯍꯧꯔꯒꯅꯦ ꯀꯣꯟꯊꯣꯡ ꯈꯨꯗꯤꯡꯒꯤ ꯌꯣꯜꯍꯧꯋꯦ ꯍꯥꯏꯕ꯫ ꯑꯗꯨꯒ ꯒꯥꯔꯤꯁꯨ ꯌꯥꯝ ꯆꯤꯜꯍꯧꯋꯦ ꯑꯩꯈꯣꯏ ꯀꯥꯡ ꯆꯤꯡꯕꯒꯤ꯫ ꯈꯦꯆ꯭ꯔꯤꯁꯨ ꯌꯨꯝꯊꯣꯡ ꯈꯨꯗꯤꯡꯒꯤꯅꯦ ꯊꯣꯡꯉꯒꯅꯦ ꯀꯣꯟꯊꯣꯡ ꯀꯣꯟꯊꯣꯡꯗ ꯑꯗꯨꯝ ꯌꯣꯟꯕꯗꯣ ꯑꯗꯨꯃꯥꯏꯅ ꯇꯧꯍꯧꯋꯦ꯫ ꯒꯥꯔꯤꯁꯨ ꯌꯥꯝ ꯆꯤꯜꯍꯧꯋꯦ ꯀꯥꯡ ꯆꯤꯡꯕꯒꯤ꯫ ꯌꯦꯡꯕ ꯌꯥꯝ ꯅꯨꯡꯉꯥꯏꯔꯦ꯫ ꯑꯩꯈꯣꯏꯗꯤ ꯀꯥꯡꯂꯦꯟꯒꯤ ꯀꯣꯏꯕ ꯆꯠꯄꯒ ꯆꯞ ꯃꯥꯟꯅꯔꯦ ꯉꯁꯤꯗꯤ꯫ ꯑꯗꯣ ꯈꯦꯆ꯭ꯔꯤ ꯉꯥꯏꯃꯤꯟꯅꯈꯤꯁꯦ ꯃꯌꯥꯝ꯫ ꯃꯌꯥꯝ, ꯏꯟꯗꯣꯝꯆꯥ ꯀꯩ ꯀꯩ ꯃꯌꯥꯝ ꯄꯨꯊꯣꯛꯄꯤꯔꯛꯑꯦ ꯌꯦꯡꯉꯨ ꯁꯤ, ꯀꯩꯅꯣꯅꯦ, ꯐ꯭ꯔꯥꯏ ꯔꯥꯏꯁ ꯑꯃꯨꯛ ꯄꯨꯊꯣꯛꯄꯤꯔꯛꯑꯦ꯫ ꯆꯤꯀꯟ ꯐ꯭ꯔꯥꯏ ꯔꯥꯏꯁꯅꯤꯀꯣ꯫ ꯃꯣꯃꯣ ꯂꯣꯏꯔ ꯁꯤ ꯑꯃꯨꯛ ꯄꯨꯊꯣꯛꯄꯤꯔꯛꯑꯦ꯫ ꯆꯠꯅꯤꯁꯦ ꯌꯥꯝ ꯊꯤ ꯍꯥꯎꯕ ꯍꯥꯏꯇꯥꯔꯦ꯫ ꯁꯤ ꯌꯥꯝ ꯍꯥꯎꯋꯦ ꯍꯥꯏꯕ ꯆꯠꯅꯤꯁꯦ꯫ ꯌꯥꯝ ꯀꯟꯅ ꯊꯕꯛꯁꯦ ꯌꯥꯝ ꯀꯜꯂꯦ ꯍꯥꯏꯕ, ꯍꯣꯠꯅꯕ ꯌꯥꯝ ꯀꯜꯂꯦ꯫ ꯍꯥꯎꯔꯅꯤ ꯌꯦꯡꯉꯣ꯫ ꯀꯩ ꯍꯥꯏꯕꯅꯣ ꯍꯧꯖꯤꯛꯀꯤꯗꯣ? ꯑꯩꯉꯣꯟꯗ ꯆꯠꯄ ꯌꯥꯔꯔꯣꯏꯕ꯫ ꯅꯠꯇꯦ, ꯁꯤꯒꯤ ꯃꯤꯅꯤꯡꯁꯦ ꯀꯩꯅꯣꯕ? ꯑꯩ ꯍꯣꯔꯦꯟ ꯁꯤ ꯇꯧ ꯌꯥꯔꯔꯣꯏ ꯍꯥꯏꯁꯦ ꯀꯩꯅꯣꯕ? ꯌꯥꯝ ꯍꯥꯎꯋꯦ꯫ ꯃꯌꯥꯝ, ꯑꯃꯐꯧ ꯆꯥꯕ ꯂꯣꯏꯗ꯭ꯔꯤ, ꯁꯤꯃꯨꯛ ꯄꯨꯁꯜꯂꯛꯑꯦ ꯈꯦꯆ꯭ꯔꯤ꯫ ꯃꯥ ꯌꯥꯝ ꯍꯥꯎꯅꯤꯌꯦ, ꯃꯁꯛꯀꯁꯦ ꯌꯦꯡꯉꯣ, ꯂꯐꯨ ꯏꯔꯣꯝꯕ, ꯎꯇꯤ, ꯑꯗꯨꯗꯒꯤ ꯀꯩꯅꯣ, ꯀꯔꯤꯕ, ꯄꯀꯧꯔꯥ꯫ ꯉꯁꯤ ꯀꯥꯡꯂꯦꯟꯒꯤ ꯍꯧꯗꯣꯏꯅꯦ꯫ ꯅꯨꯡꯇꯤꯒꯤ ꯍꯧꯒꯗꯣꯏꯔꯣ, ꯀꯃꯥꯏꯅ ꯇꯧꯕꯅꯣ? ꯅꯨꯡꯇꯤꯒꯤ ꯍꯧꯒꯦ꯫ ꯅꯨꯡꯇꯤꯒꯤ ꯍꯧꯗꯣꯏꯅꯦ? ꯑꯗꯨꯗꯤ ꯅꯨꯡꯇꯤꯒꯤ ꯑꯗꯨꯝ ꯆꯥꯕ ꯂꯥꯛꯄꯤꯔꯣ ꯃꯌꯥꯝꯁꯨ ꯁꯤꯗ꯫ ꯑꯩꯈꯣꯏꯒꯤ, ꯀꯔꯤꯕ ꯁꯤꯁꯦ? ꯖꯤꯔꯤ ꯃꯈꯥ ꯂꯩꯀꯥꯏ ꯍꯥꯏꯗꯣꯏꯔꯥ? ꯘꯔꯤ꯫ ꯑꯣ, ꯘꯔꯤ, ꯖꯤꯔꯤ꯫ ꯘꯔꯤ ꯃꯈꯥ ꯂꯩꯀꯥꯏꯗꯅꯤꯀꯣ ꯃꯌꯥꯝꯁꯦ, ꯃꯦꯟ ꯔꯣꯗꯀꯤ ꯍꯦꯛ ꯑꯣꯄꯣꯖꯤꯠꯇ ꯑꯗꯨꯝ ꯂꯩꯔꯕꯅꯤꯀꯣ꯫ ꯑꯗꯣ ꯈꯦꯆ꯭ꯔꯤ ꯆꯥꯅꯤꯡꯕ ꯑꯗꯨꯝ ꯆꯥꯕ ꯂꯥꯛꯄꯤꯔꯣ, ꯌꯥꯝ ꯍꯥꯎꯔꯦ꯫ ꯂꯣꯏꯅ ꯃꯣꯃꯣꯗꯒꯤ ꯀꯩꯗꯩ ꯂꯣꯏ ꯍꯥꯎꯔꯦ꯫ ꯑꯗꯨꯗꯣ ꯌꯣꯝꯁꯤꯟꯕꯤꯔꯛꯑꯣ, ꯑꯩꯈꯣꯏ ꯏꯅꯦꯝꯄꯣꯛ ꯑꯩꯈꯣꯏ ꯄꯤꯖꯔꯨꯔꯒꯦ꯫ ꯆꯟꯗꯔꯦ ꯑꯩꯈꯣꯏ꯫ ꯂꯥꯛꯑꯣ, ꯄꯦꯃꯦꯟ ꯑꯝꯇ ꯇꯧꯅꯔꯁꯤ, ꯉꯁꯥꯏꯁꯨ ꯂꯧꯗꯦ꯫ ꯇꯥꯏꯅꯤꯡꯗꯦ, ꯑꯩꯅꯁꯨ ꯑꯗꯨ ꯌꯥꯝꯕꯗꯨꯕꯨ꯫ ꯑꯁ, ꯅꯠꯇꯦ, ꯂꯣꯏꯅꯃꯛꯇꯤ ꯇꯧꯅꯨ, 50%ꯗꯤ ꯑꯩ ꯀꯩꯅꯣ ꯇꯧꯖꯔꯝꯒꯦ, ꯄꯦ ꯇꯧꯖꯔꯝꯒꯦ, ꯂꯥꯛꯑꯣ꯫ ꯂꯥꯛꯑꯣꯃꯦ꯫ ꯌꯦꯡꯉꯨꯅꯦ, ꯈꯦꯆ꯭ꯔꯤꯁꯨ ꯑꯃꯨꯛ ꯍꯥꯞꯆꯤꯟꯕꯤꯔꯛꯑꯦ, ꯑꯗꯒꯤ ꯌꯥꯔꯦ, ꯌꯥꯔꯦ, ꯀꯩꯅꯣꯅꯦ꯫ ꯑꯗꯣ, ꯍꯣꯏꯅꯦ, ꯂꯣꯏꯅ ꯀꯩꯅꯣ ꯇꯧꯗ꯭ꯔꯒꯁꯨ 50%ꯗꯤ ꯑꯩ ꯄꯦ ꯇꯧꯖꯒꯦ, ꯂꯥꯛꯑꯣ꯫ ꯏꯀꯥꯏꯔꯦ, ꯑꯩ ꯃꯊꯪ ꯆꯪꯉꯛꯄ ꯏꯀꯥꯏꯔꯅꯤ ꯑꯗꯨꯗꯤ ꯑꯩ꯫ ꯂꯥꯛꯇ ꯌꯥꯔꯣꯏꯀꯣ꯫ ꯑꯩ ꯃꯊꯪ ꯆꯪꯉꯛꯄ ꯏꯀꯥꯏꯔꯅꯤ, ꯅꯣꯏ ꯑꯗꯨꯃꯥꯏꯅ ꯑꯗꯨꯝ ꯇꯧꯔꯗꯤ꯫ ꯑꯗꯣ ꯃꯌꯥꯝꯁꯨ ꯂꯥꯛꯁꯟꯕꯤꯔꯣꯀꯣ, ꯑꯩꯈꯣꯏꯒꯤ ꯏꯟꯗꯣꯝꯆꯥꯒꯤ ꯑꯆꯥꯄꯣꯠ ꯆꯥꯐꯝꯁꯤꯗ꯫ ꯌꯥꯝ ꯊꯤꯅ ꯍꯥꯎꯈ꯭ꯔꯦ꯫ ꯑꯩꯈꯣꯏꯒꯤ ꯁꯤꯒꯤꯁꯦ ꯍꯦꯛꯇ ꯀꯥꯎꯕ꯫ ꯘꯔꯤ ꯃꯈꯥ ꯂꯩꯀꯥꯏꯅꯤꯀꯣ꯫ ꯁꯤꯒꯤ ꯑꯣꯄꯣꯖꯤꯠꯇ ꯑꯗꯨꯝ, ꯃꯦꯟ ꯔꯣꯗ ꯁꯤꯒꯤ ꯑꯣꯄꯣꯖꯤꯠꯇ ꯑꯗꯨꯝ ꯂꯩꯔꯕꯅꯦ ꯃꯌꯥꯝ꯫ ꯑꯗꯨꯒ ꯁꯤꯗ ꯍꯣꯟꯗꯥꯒꯤ, ꯍꯣꯟꯗꯥ ꯅꯠꯇ꯭ꯔꯣ ꯑꯥꯗ ꯂꯩꯁꯦ? ꯍꯣꯟꯗꯥꯒꯤ ꯁꯣꯔꯨꯝ ꯂꯩꯕꯁꯦ ꯁꯤꯒꯤ ꯍꯦꯛ ꯑꯣꯄꯣꯖꯤꯠꯇ ꯑꯗꯨꯝ ꯂꯩꯔꯕꯅꯤꯀꯣ꯫ ꯃꯌꯥꯝꯁꯨ ꯑꯗꯨꯝ ꯁꯤꯒꯤ ꯀꯩꯅꯣꯁꯤꯗ ꯐꯥꯎꯔ ꯆꯠꯄꯤꯔꯗꯤ ꯑꯗꯨꯝ ꯆꯥꯕ ꯆꯪꯕꯤꯔꯛꯑꯣ꯫ ꯃꯍꯥꯎ ꯑꯗꯨꯛꯀꯤ ꯃꯇꯤꯛ ꯂꯩꯕꯅꯦ꯫ ꯃꯌꯥꯝ, ꯁꯤꯗ ꯇꯣꯌꯣꯇꯥꯅ ꯀꯩꯅꯣ ꯁꯣꯔꯨꯝ ꯑꯃ ꯂꯩꯁꯦ ꯒꯥꯔꯤꯒꯤ꯫ ꯁꯤꯒꯤ ꯍꯦꯛ ꯑꯣꯄꯣꯖꯤꯠꯇ ꯂꯩꯔꯦ, ꯇꯣ ꯁꯤ ꯂꯩꯔꯦ꯫ ꯁꯦ꯫ ꯁꯤꯁꯤꯅꯤꯀꯣ꯫ ꯁꯣꯝꯗ ꯆꯠꯈ꯭ꯔꯒꯅ ꯑꯩꯈꯣꯏ ꯅꯝꯕꯣꯜ ꯇꯥꯗꯣꯏꯕ, ꯁꯣꯝ ꯆꯠꯈ꯭ꯔꯒꯅ ꯑꯩꯈꯣꯏ ꯕꯖꯥꯔ ꯇꯥꯗꯣꯏꯕ꯫ ꯀꯥꯡ ꯑꯃ ꯆꯤꯡ ꯂꯩꯔꯦ꯫